ꯉꯁꯤꯗꯤ ꯄꯣꯛꯀ ꯕꯤꯞꯀ ꯃꯤꯛꯁ ꯇꯧꯔꯒ ꯊꯣꯡꯒꯦ ꯑꯗꯣ ꯁꯤꯗ ꯃꯥꯒꯤ ꯃꯆꯜ ꯂꯩꯔꯦꯀꯣ ꯇꯤꯜꯍꯧ ꯆꯅꯝ ꯀꯩꯀꯥ ꯁꯤꯅ ꯁꯥ ꯑꯁꯦꯝꯕꯗꯨꯅꯤ ꯃꯤꯈꯨ ꯑꯃꯨꯛ ꯋꯥꯡꯅ ꯃꯌꯥꯝ ꯄꯨꯟꯅ ꯄꯣꯛꯄꯤ ꯀꯩꯅꯣꯗ ꯈꯨꯔꯨꯝꯖꯔꯤ ꯉꯁꯤꯗꯤ ꯄꯣꯛꯀ ꯕꯤꯐ ꯃꯇꯝ ꯃꯥꯡꯍꯟꯗꯕꯤꯗ ꯆꯥꯕ ꯍꯧꯔꯁꯦ ꯆꯝꯐꯨꯠ ꯍꯥꯟꯅ 무시하네. 어이없네. 빅 마찬가지라고. 빅 마찬가지가 깔려.
我먹도 좀不是稍微好一点。
ꯑꯗꯨꯗꯤ ꯆꯥꯕꯗ ꯂꯣꯏꯔꯕꯅꯤꯅ ꯃꯊꯪ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ